ꯃꯤꯌꯥꯝꯒꯤ ꯋꯥꯀꯠ ꯇꯥꯕꯤꯗ꯭ꯔꯕꯗꯤ ꯂꯧ ꯄꯥꯟꯕ ꯌꯥꯗꯅ ꯂꯩꯔꯤꯕ ꯂꯧꯐꯝꯁꯤꯡ ꯑꯁꯤꯒꯤ ꯀꯝꯄꯦꯟꯁꯦꯁꯟꯁꯨ ꯂꯩꯉꯥꯛꯅ ꯄꯤꯒꯗꯕꯅꯤ ꯍꯥꯏꯅ ꯐꯣꯡꯗꯣꯔꯛꯂꯤ꯫ ꯑꯦꯐꯦꯛꯇꯦꯗ ꯐꯥꯔꯃꯔ ꯀꯃꯤꯇꯤꯒꯤ ꯃꯥꯏꯀꯩꯗꯒꯤ ꯊꯥꯗꯣꯔꯛꯄ ꯆꯦꯔꯣꯜ ꯑꯃꯗ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯔꯤꯕ ꯋꯥꯏꯊꯧꯄꯥꯠꯀꯤ ꯂꯧ ꯄꯔꯤ 4000 ꯍꯦꯟꯅ ꯂꯩꯔꯤꯕ ꯂꯧꯀꯣꯜ ꯑꯁꯤꯒꯤ ꯃꯔꯥꯏꯕꯛ ꯍꯧꯈꯤꯕ ꯆꯍꯤ 3-4 ꯑꯁꯤꯗꯒꯤ ꯇꯝꯕ ꯉꯝꯗꯅ ꯂꯥꯛꯂꯤ ꯑꯃꯗꯤ ꯂꯧꯀꯣꯜ ꯑꯁꯤꯒꯤ ꯑꯀꯣꯏꯕꯗ ꯂꯩꯔꯤꯕ ꯈꯨꯟꯖꯥꯁꯤꯡꯅ ꯀꯌꯥꯔꯛ ꯍꯟꯅ ꯃꯔꯤ ꯂꯩꯅꯕ ꯑꯣꯊꯣꯔꯤꯇꯤꯗ ꯋꯥꯀꯠꯂꯕꯁꯨ ꯀꯥꯟꯅꯕ ꯐꯪꯗꯅ ꯂꯩꯔꯤ꯫ ꯍꯧꯈꯤꯕ ꯆꯍꯤ 3 ꯑꯁꯤ ꯂꯧꯀꯣꯜ ꯑꯁꯤꯒꯤ ꯂꯧ ꯇꯪꯈꯥꯏ ꯑꯃꯔꯣꯝ ꯂꯧ ꯄꯥꯟꯕ ꯌꯥꯗꯕꯗꯒꯤ ꯑꯆꯧꯕ ꯑꯋꯥꯕ ꯑꯃ ꯂꯝꯗꯝ ꯑꯗꯣꯝꯒꯤ ꯃꯤꯌꯥꯝꯅ ꯃꯥꯌꯣꯛꯅꯗꯨꯅ ꯂꯥꯛꯂꯕꯁꯨ ꯃꯔꯤ ꯂꯩꯅꯕ ꯂꯩꯉꯥꯛꯀꯤ ꯂꯣꯏꯁꯪꯁꯤꯡꯅ ꯀꯌꯥꯔꯛ ꯍꯟꯅ ꯋꯥꯀꯠꯂꯕꯁꯨ ꯇꯥꯕꯤꯗ꯭ꯔꯦ꯫ ꯃꯔꯝ ꯑꯗꯨꯅ ꯂꯝꯗꯝ ꯑꯗꯣꯝꯒꯤ ꯑꯄꯨꯟꯕ ꯀ꯭ꯂꯕ 18ꯅ ꯂꯝꯗꯝ ꯃꯤꯌꯥꯝꯒꯤ ꯃꯍꯨꯠ ꯁꯤꯟꯗꯨꯅ ꯀꯃꯤꯇꯤ ꯑꯁꯤ ꯁꯦꯝꯈꯤꯕꯅꯤ ꯑꯃꯗꯤ ꯀꯃꯤꯇꯤ ꯑꯁꯤꯅ ꯂꯩꯉꯥꯛ ꯑꯁꯤꯅ ꯑꯊꯨꯕꯗ ꯌꯦꯡꯁꯤꯟꯕꯤꯌꯨ ꯍꯥꯏꯕ ꯋꯥꯐꯝ ꯊꯝꯂꯛꯂꯤ꯫